ꯃꯥꯒꯤ ꯁꯥꯍꯤꯇ꯭ꯌ ꯑꯦꯀꯥꯗꯃꯤ ꯑꯦꯋꯥꯔꯗꯁꯨ ꯐꯪꯈ꯭ꯔꯕ ꯑꯍꯤꯡ ꯃꯌꯦꯛꯁꯤꯜꯂꯤꯕ ꯃꯪ ꯍꯥꯏꯕ ꯂꯥꯏꯔꯤꯛ ꯑꯁꯤ ꯃꯩꯇꯩ ꯃꯌꯦꯛꯇ ꯉꯁꯤ ꯃꯌꯥꯝ ꯃꯃꯥꯡꯗ ꯑꯩꯅ ꯐꯣꯡꯗꯣꯛꯆꯔꯦ ꯍꯥꯏꯅ ꯂꯥꯎꯊꯣꯛꯆꯔꯤ ꯊꯥꯒꯠꯆꯔꯤ ꯃꯊꯪꯗ ꯑꯃꯨꯛ Night Tented Dreams ꯍꯥꯏꯔꯤꯕ ꯂꯥꯏꯔꯤꯛ ꯑꯁꯤ ꯐꯣꯡꯕꯤꯅꯕ ꯏꯀꯥꯏꯈꯨꯝꯅꯖꯔꯤꯕ ꯊꯣꯏꯕ ꯂꯦꯡꯕꯤꯔꯛꯄ ꯒꯦꯁ ꯑꯣꯐ ꯑꯣꯅꯔꯁꯤꯡ ꯑꯃꯗꯤ ꯄ꯭ꯔꯦꯁꯤꯗꯦꯟꯠꯇ ꯊꯥꯒꯠꯆꯔꯤ ꯍꯧꯖꯤꯛ ꯑꯩꯈꯣꯏꯒꯤ ꯁꯥꯍꯤꯇ꯭ꯌ ꯑꯦꯀꯥꯗꯃꯤ ꯑꯦꯋꯥꯔꯗ ꯐꯪꯈ꯭ꯔꯕ ꯂꯥꯏꯔꯤꯛ ꯅꯨꯃꯤꯗꯥꯡ ꯌꯦꯛꯁꯤꯜꯂꯤꯕ ꯃꯪ ꯍꯥꯏꯕ ꯏꯪꯒ꯭ꯔꯥꯖꯤꯗ ꯏꯪꯂꯤꯁꯇ ꯍꯧꯕ ꯑꯗꯨꯒ Night Tented Dreams ꯍꯥꯏꯕ ꯂꯥꯏꯔꯤꯛ ꯑꯁꯤꯕꯨ ꯃꯌꯥꯝ ꯃꯃꯥꯡꯗ ꯑꯩꯅ ꯅꯉꯣꯟꯗ ꯐꯣꯡꯗꯣꯛꯆꯔꯤ ꯂꯥꯏꯔꯤꯛ ꯑꯁꯤꯗꯤ ꯁꯥꯍꯤꯇ꯭ꯌ ꯑꯦꯀꯥꯗꯃꯤꯅ ꯐꯣꯡꯕꯅꯤ ꯁꯥꯍꯤꯇ꯭य ꯑꯦꯀꯥꯗꯃꯤꯅ ꯑꯩꯈꯣꯏꯒꯤ ꯄꯣꯂꯤꯁꯤ ꯑꯃ ꯑꯣꯏꯅ ꯁꯥꯍꯤꯇ꯭य ꯑꯦꯀꯥꯗꯃꯤ ꯑꯦꯋꯥꯔꯗ ꯐꯪꯕ ꯂꯥꯏꯔꯤꯛꯁꯤꯡ ꯑꯁꯤ ꯏꯪꯒ꯭ꯔꯥꯖꯤꯗ ꯍꯤꯟꯗꯤꯗ ꯂꯣꯏꯅ ꯑꯃꯨꯛ ꯂꯣꯏ ꯐꯣꯡꯏ ꯃꯗꯨꯅꯅꯤ ꯑꯩꯈꯣꯏꯅ ꯁꯥꯍꯤꯇ꯭य ꯑꯦꯀꯥꯗꯃꯤꯒꯤ ꯃꯅꯥ ꯐꯪꯕꯁꯤꯗ ꯏꯁꯇꯥꯕ꯭ꯂꯤꯁꯃꯦꯟ ꯁꯔꯀꯥꯔꯒꯤ ꯃꯥꯌꯣꯛꯇ ꯂꯥꯏꯔꯤꯛꯇꯨꯗ ꯐꯣꯟ ꯌꯥꯎꯕꯗꯤ ꯌꯥꯗꯦ ꯍꯥꯏꯔꯤꯁꯤ ꯀꯩꯅꯣ when it was translated into other languages ꯊꯥꯒꯠꯆꯔꯤ ꯂꯥꯏꯔꯤꯛ ꯑꯅꯤ ꯃꯤꯌꯥꯝ ꯃꯥꯡꯗ ꯐꯣꯡꯗꯣꯛꯄꯤꯔꯝꯕ ꯑꯊꯣꯏꯕ ꯂꯦꯡꯕꯤꯔꯛꯄꯕꯨ ꯑꯃꯨꯛ ꯍꯟꯅ ꯊꯥꯒꯠꯆꯔꯤ ꯃꯈꯥ ꯆꯠꯊꯖꯔꯛꯄ ꯑꯣꯏꯅ ꯂꯥꯏꯔꯤꯛ ꯑꯁꯤ ꯐꯣꯡꯅꯕ ꯍꯣꯠꯅꯕꯗ ꯑꯆꯧꯕ ꯊꯧꯗꯥꯡ ꯂꯧꯕꯤꯈꯤꯕ ꯃꯔꯨꯞ ꯃꯄꯥꯡꯁꯤꯡꯗ ꯑꯆꯝꯕ ꯈꯨꯗꯣꯜ ꯇꯝꯕꯒꯤ ꯇꯥꯟꯖꯥ ꯂꯧꯖꯒꯦ ꯑꯍꯥꯟꯕꯗ ꯂꯥꯏꯔꯤꯛ ꯑꯁꯤꯒꯤ ꯃꯩꯇꯩ ꯃꯌꯦꯛꯀꯤ ꯑꯍꯥꯟꯕ ꯄ꯭ꯔꯨꯐ ꯀꯛꯄꯤꯔꯛꯄ ꯏꯀꯥꯏꯈꯨꯝꯅꯖꯔꯤꯕ ꯅꯥꯎꯔꯦꯝ ꯂꯣꯀꯦꯁ꯭ꯋꯔ ꯁꯤꯡꯍꯗ ꯈꯨꯗꯣꯜ ꯇꯝꯖꯅꯕꯒꯤ ꯇꯥꯟꯖꯥ ꯂꯧꯖꯒꯦ ꯅꯤꯡꯁꯤꯡꯕꯤꯔꯛꯁꯤ ꯅꯥꯎꯔꯦꯝ ꯂꯣꯀꯦꯁ꯭ꯋꯔ ꯁꯤꯡꯍ ꯊꯥꯒꯠꯆꯔꯤ ꯑꯅꯤꯁꯨꯕꯗ ꯃꯩꯇꯩ ꯃꯌꯦꯛ ꯈꯨꯠꯅꯝ ꯑꯁꯤ ꯅꯝꯕꯗ ꯑꯆꯧꯕ ꯊꯧꯗꯥꯡ ꯂꯧꯕꯤꯔꯤꯕ ꯂꯝꯌꯥꯟꯕ ꯄ꯭ꯔꯤꯟꯇꯔꯁꯀꯤ ꯇꯥꯎꯔꯦꯝ ꯃꯪꯒꯤꯗ ꯈꯨꯗꯣꯜ ꯇꯝꯖꯒꯅꯤ ꯈꯨꯗꯣꯜ ꯑꯁꯤ ꯂꯧꯕꯤꯅꯕ ꯂꯦꯡꯁꯤꯟꯕꯤꯔꯛꯁꯤ ꯇꯥꯎꯔꯦꯝ ꯃꯪꯒꯤ ꯈꯨꯗꯣꯜ ꯑꯁꯤꯁꯨ ꯏꯀꯥꯏꯈꯨꯝꯅꯖꯔꯤꯕ ꯊꯣꯏꯕ ꯂꯦꯡꯕꯤꯔꯛꯄꯅ ꯁꯤꯟꯅꯕꯤꯒꯅꯤ ꯊꯥꯒꯠꯆꯔꯤ ꯑꯍꯨꯝꯁꯨꯕꯗ ꯃꯤꯅꯉꯥꯝ ꯆꯤꯊꯅꯥꯊ ꯌꯦꯡꯁꯤꯟꯕꯤꯈꯤꯕ ꯗꯥꯛꯇꯔ ꯊꯤꯡꯅꯥꯝ ꯖयश्री ꯑꯃꯁꯨꯡ ꯗꯥꯛꯇꯔ ꯁꯣꯏꯕꯝ ꯂꯥꯡꯂꯦꯟ ꯌꯦꯡꯁꯤꯟꯕꯤꯔꯛꯁꯤ ꯗꯥꯛꯇꯔ ꯊꯤꯡꯅꯥꯝ ꯖयश्री ꯑꯃꯗꯤ ꯗꯣꯛꯇꯔ ꯁꯣꯏꯕꯝ ꯂꯥꯡꯂꯦꯟ ꯈꯨꯗꯣꯜ ꯑꯁꯤꯁꯨ ꯏꯀꯥꯏꯈꯨꯝꯅꯖꯔꯤꯕ ꯑꯊꯣꯏꯕ ꯂꯦꯡꯕꯤꯔꯛꯄꯅ ꯁꯤꯟꯅꯕꯤꯒꯅꯤ ꯂꯦꯡꯁꯤꯟꯕꯤꯔꯛꯁꯤ ꯐꯨꯔꯤꯠ ꯁꯥꯕꯝ ꯅꯣꯀꯣꯟ ꯁꯤꯡ ꯍꯥꯞꯄꯤꯒꯅꯤ ꯂꯦꯡꯁꯤꯟꯕꯤꯔꯛꯁꯤ ꯏꯀꯥꯏꯈꯨꯝꯅꯖꯔꯤꯕ ꯐꯨꯔꯤꯠ ꯁꯥꯕꯝ ꯅꯣꯀꯣꯟ ꯁꯤꯡ ꯊꯥꯒꯠꯆꯔꯤ ꯊꯧꯔꯝꯒꯤ ꯃꯈꯥ ꯆꯠꯊꯖꯔꯛꯄ ꯑꯣꯏꯅ ꯉꯁꯤ ꯐꯣꯡꯈ꯭ꯔꯕ ꯂꯥꯏꯔꯤꯛ ꯑꯁꯤꯒꯤ ꯑꯏꯕ ꯈꯦꯇ꯭ꯔꯤ ꯔꯥꯖꯦꯟ ꯑꯏꯕ ꯑꯁꯤꯅ ꯅꯨꯡꯒꯤ ꯑꯣꯏꯕ ꯋꯥꯐꯝ ꯊꯝꯕꯤꯅꯕ ꯅꯤꯡꯁꯤꯡꯕꯤꯔꯛꯁꯤ ಶ್ರೀ ꯈꯦꯇ꯭ꯔꯤ ꯔꯥꯖꯦꯟ ngasi ꯂꯥꯏꯔꯤꯛ ꯐꯣꯡꯕ ꯊꯧꯔꯝ ꯑꯁꯤꯗ ꯂꯦꯡꯁꯤꯟꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯏꯀꯣꯛꯄꯅ ꯈꯨꯔꯨꯝꯖꯔꯤ ꯗꯥꯛꯇꯔ ꯁꯔꯦꯞ ꯐꯣꯔꯝ ꯃꯅꯤꯄꯨꯔꯅ ꯁꯤꯟꯕꯤ ꯂꯥꯡꯕꯤꯗꯨꯅ ngasi aina ijaba ahing silibamang English taramada Sahitya Academy Award phangkhraba larik asi hojikti akhona matamda Banglada phongjakhibani Banglada jehoriba tungi miro na pawada dungsadaba leibadagi tangai phadada kaina koi mate ne ta phongna nabagi dungsaba ma kana laujabani ani subada larik asimakpu yamna khangudana ai
ꯅꯨꯡꯁꯤꯖꯔꯕ ꯏꯌꯥꯝꯕ ꯍꯥꯟꯅꯒꯤ ꯀꯟꯚꯤꯅꯔ ꯑꯣꯏꯕꯤꯔꯝꯕ ꯀꯩꯈꯨꯟꯅꯖꯔꯤꯕ ꯅꯣꯡꯃꯥꯏꯊꯦꯝ ꯀꯤꯔꯟ ꯀꯨꯃꯥꯔ ꯁꯤꯡꯍ ꯉꯁꯤꯁꯨ ꯒꯦꯁ ꯑꯣꯐ ꯑꯣꯅꯔ ꯂꯦꯡꯁꯤꯟꯕꯤꯔꯕ ꯏꯌꯥꯝꯕꯁꯤꯅ ꯇ꯭ꯔꯥꯟꯁꯂꯦꯁꯟ ꯂꯣꯏꯔꯀꯥꯟꯗ ꯔꯥꯖꯦꯟ ꯑꯩ ꯅꯪꯒꯤ ꯇ꯭ꯔꯥꯟꯁꯂꯦꯁꯟꯗꯨ ꯂꯣꯏꯔꯒ ꯂꯩꯔꯦ ꯁꯥꯍꯤꯇ꯭ꯌ ꯑꯦꯀꯥꯗꯃꯤꯗ ꯐꯣꯡꯍꯟꯁꯤ ꯃꯣꯏꯒꯤ ꯁ꯭ꯀꯤꯝ ꯑꯃ ꯂꯩꯕꯅꯤ ꯍꯥꯏꯗꯨꯅ ꯇꯥꯛꯄꯤꯔꯛꯄꯗꯒꯤ ꯑꯦꯀꯥꯗꯃꯤꯗ ꯍꯧꯗꯣꯛꯆꯔꯒ ꯆꯦ ꯊꯥꯖꯔꯒ ꯃꯗꯨꯗꯒꯤ ꯑꯦꯀꯥꯗꯃꯤꯅ ꯐꯣꯡꯕꯤꯈꯤꯕꯅꯤ ꯃꯗꯨ ꯑꯗꯨ ꯉꯁꯤꯒꯤ ꯂꯥꯏꯔꯤꯛ ꯐꯣꯡꯕꯒꯤ ꯊꯧꯔꯝ ꯑꯁꯤꯗ ꯂꯦꯡꯁꯤꯟꯕꯤꯔꯤꯕ ꯀꯜꯆꯔꯦꯜ ꯐꯣꯔꯝꯒꯤ ꯉꯁꯤ ꯗꯥꯁꯇ ꯂꯦꯡꯁꯤꯟꯕꯤꯔꯤꯕ ꯑꯣꯖꯥꯁꯤꯡ ꯑꯩꯅ ꯃꯤꯡ ꯑꯣꯏꯅ ꯑꯃꯃꯝꯇ ꯄꯟꯗ꯭ꯔꯒꯁꯨ ꯀꯥꯏ ꯈꯨꯟꯅꯖꯕ ꯑꯣꯖꯥ ꯄꯨꯝꯅꯃꯛ ꯑꯁꯤ ꯃꯇꯝ ꯄꯨꯝꯕꯗ ꯑꯩꯕꯨ ꯒꯥꯏꯗ ꯇꯧꯕꯤꯕ ꯉꯥꯛꯇꯅꯤ ꯍꯥꯏꯔꯤꯕ ꯑꯣꯖꯥꯁꯤꯡ ꯑꯁꯤꯕꯨ ꯑꯩꯅ ꯀꯣꯛꯅ ꯍꯟꯅ ꯈꯨꯔꯨꯝꯖꯔꯤ ꯑꯁꯨꯃꯥꯏꯅ ꯇꯧꯗꯅ ꯑꯩꯅ ꯑꯩꯒꯤ ꯂꯥꯏꯔꯤꯛ ꯐꯣꯡꯕꯒꯤ ꯂꯥꯛꯄ ꯖꯔꯅꯤ ꯑꯁꯤ ꯃꯇꯝ ꯄꯨꯝꯕꯗ ꯃꯪꯒꯨꯝꯕ ꯉꯥꯛꯇꯅꯤ ꯂꯥꯏꯔꯤꯛ ꯏꯅꯅꯕꯒꯤ ꯂꯥꯛꯈꯤꯕ ꯖꯔꯅꯤꯁꯤꯁꯨ ꯃꯪꯒꯨꯝꯕꯅꯤ ꯃꯁꯤ ꯐꯣꯡꯉꯤꯁꯤꯁꯨ ꯃꯪꯒꯨꯝꯕꯅꯤ ꯑꯩ ꯍꯥꯟꯅ ꯀꯔꯤꯝꯇ ꯄ꯭ꯂꯥꯟ ꯇꯧꯖꯗꯕꯅꯤ ꯅꯍꯥꯟ ꯄꯥꯇꯅꯥꯗ ꯑꯣꯖꯥ ꯍꯟꯖꯕ ꯑꯩꯈꯣꯏ ꯄꯨꯟꯖꯕꯗ ꯗꯦꯠ 5ꯁꯤ ꯑꯇꯣꯞꯄ ꯑꯣꯔꯒꯅꯥꯏꯖꯦꯁꯟ ꯑꯃꯒꯤ ꯑꯇꯣꯞꯄ ꯑꯩꯈꯣꯏꯒꯤ ꯃꯦꯝꯕꯔ ꯑꯃꯒꯤ ꯂꯥꯏꯔꯤꯛ ꯐꯣꯡꯕ ꯄ꯭ꯔꯣꯒ꯭ꯔꯥꯝ ꯑꯃ ꯂꯩꯕ ꯃꯥꯜꯂꯦ ꯍꯥꯏꯗꯅ ꯑꯩ ꯑꯗꯨꯝ ꯈꯟꯖꯕꯅꯤ ꯃꯃꯥꯡꯗꯁꯨ ꯑꯗꯨꯝ ꯐꯣꯡꯕ ꯌꯥꯗ꯭ꯔꯕꯅꯤ ꯑꯗꯨꯕꯨ ꯑꯩꯈꯣꯏꯒꯤ ꯃꯦꯝꯕꯔꯁꯤꯡꯁꯤ ꯍꯥꯟꯅ ꯐꯣꯡꯈꯤꯁꯅꯨ ꯍꯥꯏꯗꯅ ꯑꯩ ꯑꯗꯨꯝ ꯂꯩꯖꯕꯅꯤ ꯑꯗꯨ ꯃꯥꯅ ꯂꯩꯇꯦ ꯍꯥꯏꯕꯤꯕꯗꯤ ꯑꯗꯨꯗꯤ ꯁꯤꯅ ꯁꯤꯅꯤ ꯍꯥꯏꯅ ꯌꯥꯝ ꯊꯨꯅ ꯅꯣꯡ ꯅꯤꯅꯤ ꯃꯅꯨꯡꯗ ꯑꯩꯈꯣꯏ ꯁꯤꯟꯖꯕꯅꯤ ꯑꯩꯅ ꯇꯧꯕ ꯊꯕꯛ ꯈꯨꯗꯤꯡꯃꯛ ꯌꯥꯝ ꯃꯪꯒꯨꯝꯅ ꯑꯗꯨꯝ ꯇꯧꯒꯜꯂꯤ ꯑꯩꯅ ꯀꯜꯆꯔꯦꯜ ꯐꯣꯔꯝ ꯁꯦꯀ꯭ꯔꯦꯇꯔꯤ ꯑꯣꯏꯕꯗꯁꯨ ꯌꯥꯝ ꯃꯪꯒꯨꯝꯅ ꯌꯥꯝ ꯊꯥꯖꯗꯅ ꯑꯗꯨꯝ ꯑꯣꯏꯈꯤ ꯑꯗꯨ ꯃꯪꯒꯨꯝꯕ ꯉꯥꯛꯇ ꯑꯣꯏ ꯑꯗꯨꯕꯨ ꯑꯩꯅ ꯊꯥ ꯇꯧꯖꯕ ꯑꯁꯤꯗ ꯉꯁꯤ ꯃꯌꯥꯝꯅ ꯂꯦꯡꯕꯤꯔꯛꯇꯅ ꯑꯩꯅ ꯃꯇꯝ ꯁꯥꯡꯅ ꯀꯜꯆꯔꯦꯜ ꯐꯣꯔꯝꯗ ꯁꯦꯀ꯭ꯔꯦꯇꯔꯤ ꯑꯣꯏꯖꯔꯕ ꯃꯇꯝꯗꯁꯨ ꯃꯇꯝ ꯄꯨꯝꯕꯗ ꯑꯩꯈꯣꯏ ꯃꯅꯤꯄꯨꯔ ꯈꯨꯔꯩꯔꯣꯟꯕꯨ ꯅꯨꯡꯁꯤꯕꯤꯗꯨꯅ ꯀꯜꯆꯔꯦꯜ ꯐꯣꯔꯝꯕꯨ ꯅꯨꯡꯁꯤꯕꯤꯗꯨꯅ ꯑꯩꯕꯨꯁꯤꯡꯕꯨ ꯄꯨꯛꯅꯤꯡ ꯊꯧꯒꯠꯄꯤꯗꯨꯅ ꯉꯁꯤꯁꯨ ꯇꯤꯟꯕꯤꯔꯤꯕ ꯍꯥꯟꯅꯁꯨ ꯑꯗꯨꯝ ꯇꯤꯟꯕꯤꯗꯨꯅ ꯂꯥꯛꯄꯤꯔꯛꯄ ꯄꯨꯝꯅꯃꯛꯄꯨ ꯑꯩꯅ ꯏꯀꯣꯛꯅ ꯈꯨꯔꯨꯝꯖꯔꯤ ꯑꯩ ꯉꯁꯥꯏꯗꯒꯤ ꯊꯣꯏꯗꯣꯛꯅ ꯍꯥꯏꯅꯤꯡꯉꯥꯏ ꯂꯩꯖꯗꯦ ꯃꯌꯥꯝꯅ ꯄꯥꯕꯤꯌꯨ ꯑꯏꯕꯁꯤꯡꯕꯨ ꯌꯣꯛꯈꯠꯄꯤꯌꯨ ꯍꯥꯏꯕ ꯋꯥꯐꯝꯁꯤ ꯊꯝꯖꯔꯒ ꯑꯩꯅ ꯃꯌꯥꯝꯗ ꯏꯀꯣꯛꯅ ꯈꯨꯔꯨꯝꯖꯔꯤ ꯅꯖꯔꯤꯕ ꯁ꯭ꯔꯤ ꯅꯣꯡꯃꯥꯏꯊꯦꯝ ꯀꯤꯔꯟ ꯀꯨꯃꯥꯔ ꯁꯤꯡꯅ ꯋꯥꯐꯝ ꯐꯣꯡꯗꯣꯛꯄꯤꯅꯕ ꯅꯤꯡꯁꯤꯡꯖꯔꯤ ꯂꯦꯡꯁꯤꯟꯕꯤꯔꯛꯁꯤ ꯁ꯭ꯔꯤ ꯅꯣꯡꯃꯥꯏꯊꯦꯝ ꯀꯤꯔꯟ ꯀꯨꯃꯥꯔ ꯁꯤꯡ ꯍꯥꯟꯅꯒꯤ ꯀꯟꯚꯤꯅꯔ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗ ꯁꯥꯍꯤꯇ꯭ꯌ ꯑꯦꯀꯥꯗꯃꯤ ꯅ꯭ꯌꯨ ꯗꯦꯜꯂꯤ ꯉꯁꯤ ꯑꯣꯛꯇꯣꯕꯔ 5 ꯏꯁꯤꯡ ꯀꯨꯟꯃꯉꯥ ꯅꯣꯡꯃꯥꯏꯖꯤꯡ ꯅꯨꯃꯤꯠ ꯗ ꯀꯜꯆꯔꯦꯜ ꯐꯣꯔꯝ ꯃꯅꯤꯄꯨꯔꯅ ꯁꯤꯟꯕꯤꯗꯨꯅ ꯈꯦꯇ꯭ꯔꯤ ꯔꯥꯖꯦꯟꯒꯤ ꯏꯪ 1935ꯒꯤ ꯁꯥꯍꯤꯇ꯭ꯌ ꯑꯦꯀꯥꯗꯃꯤ ꯑꯦꯋꯥꯔꯗ ꯐꯪꯕ ꯁꯩꯔꯦꯡ ꯂꯥꯏꯔꯤꯛ ꯑꯍꯤꯡꯅ ꯌꯦꯛꯁꯤꯜꯂꯤꯕ ꯃꯪ ꯁꯤꯒꯤ ꯑꯍꯥꯟꯕ ꯃꯩꯇꯩ ꯃꯌꯦꯛ ꯈꯨꯅꯝ ꯄꯨꯊꯣꯛꯄ ꯑꯗꯨꯒ ꯂꯥꯏꯔꯤꯛꯁꯤꯃꯛꯀꯤ ꯏꯪꯒ꯭ꯔꯥꯖꯤ ꯑꯅꯨꯕꯥꯗ ꯏꯪꯒ꯭ꯔꯥꯖꯤꯗ ꯍꯟꯗꯣꯛꯄ Night and Dreams ꯃꯁꯤꯃꯛꯇꯤ ꯁꯥꯍꯤꯇ꯭ꯌ ꯑꯦꯀꯥꯗꯃꯤꯅ ꯐꯣꯡꯕꯅꯤ ꯑꯣꯖꯥꯅ ꯆꯤꯐ ꯒꯦꯁꯅ ꯁꯣꯏꯗ ꯇꯥꯛꯄꯤꯔꯛꯄꯗꯅꯤ ꯂꯥꯏꯔꯤꯛ ꯑꯅꯤꯁꯤꯕꯨ ꯃꯤꯌꯥꯝꯗ ꯄꯨꯟꯅ ꯈꯨꯗꯣꯟꯖꯕꯒꯤ ꯅꯨꯃꯤꯠꯁꯤꯗꯩꯁꯤꯗ ꯑꯩꯕꯨ ꯂꯥꯏꯔꯤꯛꯁꯤꯡꯒꯤ ꯃꯔꯝꯗ ꯈꯤꯇꯪ ꯉꯥꯡꯕ ꯑꯗꯨꯒ ꯃꯌꯥꯝꯗ ꯏꯀꯥꯏ ꯈꯨꯝꯅꯕ ꯐꯣꯡꯗꯣꯛꯆꯅꯕꯒꯤ ꯐꯣꯡꯗꯣꯛꯆꯕ ꯇꯥꯟꯖꯥ ꯑꯃ ꯄꯤꯕꯁꯤꯒꯤꯗꯃꯛꯇ ꯑꯩ ꯗ ꯀꯜꯆꯔꯦꯜ ꯐꯣꯔꯝ ꯃꯅꯤꯄꯨꯔꯕꯨ ꯍꯟꯅ ꯊꯥꯒꯠꯆꯔꯤ ꯊꯧꯃꯤ ꯄꯨꯝꯅꯃꯛꯄꯨ ꯃꯃꯥꯡꯗ ꯂꯦꯡꯁꯤꯟꯕꯤꯔꯤꯕ ꯃꯅꯤꯄꯨꯔꯤ ꯁꯥꯍꯤꯇ꯭ꯌꯒꯤ ꯄꯨꯟꯅ ꯑꯩꯒ ꯆꯠꯃꯤꯟꯅꯖꯔꯤꯕ ꯍꯥꯏꯖꯒꯦ ꯑꯩꯒꯤ ꯂꯝꯒꯥꯁꯤꯡꯗꯤ ꯑꯗꯨꯒ ꯑꯩꯕꯨ ꯂꯝꯖꯤꯡꯕꯤꯔꯤꯕ ꯑꯍꯜ ꯂꯃꯟꯁꯤꯡ ꯑꯗꯨꯒ ꯑꯩꯈꯣꯏꯒꯤ ꯇꯨꯡꯒꯤ ꯂꯩꯕ ꯅꯍꯥ ꯑꯏꯕꯁꯤꯡꯕꯨ ꯑꯩ ꯏꯀꯥꯏ ꯈꯨꯝꯅꯕ ꯎꯠꯆꯔꯤ ꯉꯁꯤꯒꯤ ꯊꯧꯔꯝ ꯑꯁꯤꯒꯤ ꯑꯊꯣꯏꯕ ꯂꯦꯡꯕꯤꯔꯛꯄ ꯂꯦꯡꯁꯤꯟꯕꯤꯔꯤꯕ ꯄ꯭ꯔꯣꯐꯦꯁꯔ ꯕꯤꯔꯦꯟ ꯕꯤꯍꯥꯔꯤ ꯁꯤꯡ ꯍꯥꯟꯅꯒꯤ ꯀꯟꯚꯤꯅꯔꯅꯤ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗ ꯁꯥꯍꯤꯇ꯭ꯌ ꯑꯦꯀꯥꯗꯃꯤ ꯅ꯭ꯌꯨ ꯗꯦꯜꯂꯤꯒꯤ ꯑꯣꯖꯥꯒꯤ ꯄꯨꯛꯅꯤꯡ ꯏꯀꯥꯏ ꯈꯨꯝꯅꯕ ꯎꯠꯆꯔꯤ ꯊꯧꯔꯝ ꯑꯗꯨ ꯄ꯭ꯔꯣꯐꯦꯁꯔ ꯍꯤꯗꯝꯅꯝ ꯅꯥꯒꯦꯟꯗ꯭ꯔ ꯁꯔꯃ ꯚꯥꯏꯁ ꯄ꯭ꯔꯦꯁꯤꯗꯦꯟꯠ ꯀꯜꯆꯔꯦꯜ ꯐꯣꯔꯝ ꯃꯅꯤꯄꯨꯔ ꯏꯀꯥꯏ ꯈꯨꯝꯅꯕ ꯎꯠꯆꯔꯤ ꯑꯗꯨꯒ ꯄ꯭ꯔꯣꯐꯦꯁꯔ ꯔꯥꯖꯦꯟ ꯇꯣꯏꯖꯥꯝꯕ ꯍꯧꯖꯤꯛ ꯀꯟꯚꯤꯅꯔ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗꯅ ꯊꯕꯛ ꯄꯨꯕꯤꯔꯤꯕ ꯁꯥꯍꯤꯇ꯭ꯌ ꯑꯦꯀꯥꯗꯃꯤ ꯅ꯭ꯌꯨ ꯗꯦꯜꯂꯤꯒꯤ ꯑꯩ ꯏꯀꯥꯏ ꯈꯨꯝꯅꯕ ꯎꯠꯆꯔꯤ तसेंगा लाइक्सिगी मरमदा ngaamdo hana fongraba laikni लाइक्सिगी मरमदा नाम बाइबसी अमो हंजन मोने थोकदबी अदुगा नाइ लाइक्सिगी हंदोपा अमो इना इना लेनिना आई ट्रांसलेशन सिगी मरमदे नाम बसी सोइ पामजदब तसेंगदी
ngasi night hunted dreams ki maram srishta nambi gadab shi aina kai khuje ba kana ba apaba translator manipuri scholar academician amada sinajan adugo ai sum saireng habisi maram da poetry si maram si sumata kar panjage adugo night hunted dreams si matam si sai kara dum thamjage me thamda tasina night hunted dreams ki maram sideshita di oza Nongjun Sarat Chandrana maki ahan uthokpa ki raji bilai chudida yam bhajani gare why khadan hadna and it says the a few words adana English ki version cheda ai thamjali ben says the mana manipuri de khamabas that is so fadana ainul देखिल बमंग सी मरंदा या व्यवसायी सी में लगी मधुर पीरिबा पाउजियर जो मैम सी इतनी जना उन्होंने अजनक थम्बी है मधुर दुनिया बनी अब मुझे दरसे पर भी लगा इसके पापन दरसी पाउजियर से करीब है बस मैं थम्बी रहनी अदुगा अमुक्सु पज़ार लोगों का थम्बी सी की मथकता पज़ार लोगों जयचंद्रना aigi wai khan pavel matu aigi wai kai na thamma wai at sugaw ni wai my post red musings and na ata to han to say that my post red musings in a few words ne see that secret pa like say hin ne actually ba man sina piri ba pausin sikari ma se to ma ilai lai khamir ni atu manung sidai sansan jaro atu like sigi sab masak maina Hando matung sidi fall pa wakan kan dena there is ki back cover da night hunted dreams na ek hoga da yellow in headline hoga is an English translation of Sahitya Gadri award winning collection of Manipuri poems and actually bamang hadra ka sathari bisdaina blood BLURB blood masam bijal ni se to unama tu ma to wo from here ni sini aina there is ki man gaje da doina hoji yam nurai si kari roda saireng habsina nasigi pithibis kari tawli yesin pithibis mapam tharam to nasi numi kamna ba bom thadana ba laser bombs nuclear bombs onto udri ba khulai me am drone sina attack to ba amaga yengthina ba never plans la namane hoitobis Russia Ukraine Israel Palestine Myanmar, Myanmar civil war, Syria, Lebanon, Jordan, Iraq, Iran, Qatar, Yemen, Houthi, Saudi Arabia. Sita ulam Myanmar review. I call Iran the Muslim man bita sumani Muslim bita. Tuan ba, kamlu ani bita. Ithi ne ba. Mandalan si Myanmar man bita. Sahi na kai do man bita. Bharat Pakistan lands from the sahi na khabo. Can they stop the bullets from firing? Si belum si ye burga sering se yang suan ba kap pet lau ba kadang tu mapangan tu pun tidak ba unang dunia question tongari ni tu kali tu literature na kali tu bagi masih lanjut ya suan no ye but in other sense atau pada masih juksi deh tu si politics की geopolitics का मैं तार वो वही में हमसे से गेम में हमसे की एक्टर टॉप तो ले रहे सानरी में हमसे तो अब की टेक्नोलॉजी AI का तो इसी मैं हमसे मैं से करी तो मम्मी के क्वेश्चन से तो ऐसे तो माय नहीं हुआ literature or poetry ऐसे saying lyric formula saying analysis में जगह वाली से अरे पुण्य साहित्य के आठ चेंज saying sina करेंट तो मम्मी it cannot stop the bombing it cannot stop the missiles from firing it cannot stop the bullets atu tu amaru mi lising hard ba mi me am mai the tankhai na mapam displace to na awana piri bising sigilan se sipai lising battalion kya do adudagi di saying mapangal elian hai maram di where is that physically assaulting
physically assault tꯧba matamda mi happa matamsida sayengdi lanfamni kadai de oirino mi gi khwaidagi heno magun chelo mi gi magun selba thamoi habse thamoi sidani sayeng lanfamse thamoi punamatu joy to ko ma adum sayeng aduna high missiles bombs laser guns myam tu myam the sayeng ni tina hena pangal lei haina ni